Hello everyone, welcome back to my channel 7 Speed Manipur. ꯉꯁꯤ ꯑꯩꯈꯣꯏꯒꯤ ꯆꯤꯡꯃꯩꯔꯣꯡꯗ ꯂꯩꯕ ꯑꯩꯈꯣꯏ ꯄꯥꯈꯪ ꯃꯣꯇꯣꯔꯁꯇ ꯑꯩꯈꯣꯏꯒꯤ ꯅꯧꯅ ꯍꯟꯗꯛꯇ ꯑꯅꯧꯕ ꯑꯞꯗꯦꯠ ꯍꯥꯏꯇꯥꯔꯦꯀꯣ, ꯑꯩꯈꯣꯏꯒꯤ ꯌꯥꯃꯥꯍꯥ ꯐꯦꯁꯤꯅꯣ ꯍꯥꯏꯕ꯭ꯔꯤꯠ ꯑꯩꯈꯣꯏꯒꯤ 125ꯀꯤ ꯀꯩꯅꯣꯁꯤꯗ, ꯁ꯭ꯀꯨꯇꯔꯁꯤꯗ ꯑꯞꯗꯦꯠ ꯑꯃ ꯂꯥꯛꯑꯦ꯫ ꯁꯤꯒꯤ ꯗꯤꯇꯦꯜꯁ ꯚꯤꯗꯤꯑꯣ ꯑꯩ ꯃꯌꯥꯝ ꯌꯦꯡꯃꯤꯟꯅꯁꯦ꯫ ꯑꯩꯈꯣꯏ ꯀꯅꯥꯒꯨꯝꯕ ꯏꯆꯤꯟ ꯏꯅꯥꯎꯁꯤꯡ ꯑꯩꯈꯣꯏꯒꯤ ꯚꯤꯗꯤꯑꯣꯁꯤ ꯅꯧꯅ ꯊꯦꯡꯅꯕ ꯌꯥꯎꯔꯒꯗꯤ ꯁꯕꯁꯀ꯭ꯔꯥꯏꯕ, ꯂꯥꯏꯛ ꯑꯦꯟ ꯁꯤꯌꯔ ꯁꯣꯏꯗꯅ ꯇꯧꯁꯟꯕꯤꯌꯨ꯫ ꯁꯤꯒꯨꯝꯕ ꯑꯩꯈꯣꯏ ꯒꯥꯔꯤꯒ ꯃꯔꯤ ꯂꯩꯅꯕ ꯀꯣꯟꯇꯦꯟꯁꯤꯡ ꯄꯨꯔꯒ ꯂꯥꯛꯄꯗ ꯑꯗꯣꯝꯅ ꯃꯤꯁ ꯑꯣꯏꯗꯅꯕ ꯕꯦꯜ ꯑꯥꯏꯀꯟꯁꯨ ꯍꯤꯠ ꯇꯧꯕꯤꯌꯨꯀꯣ꯫ ꯑꯗꯨꯗꯤ ꯚꯤꯗꯤꯑꯣꯁꯤ ꯍꯧꯖꯤꯜꯂꯁꯤꯀꯣ꯫ ꯑꯩꯈꯣꯏꯒꯤ ꯒꯥꯔꯤꯁꯦ, ꯁꯤꯒꯤ ꯐꯦꯁꯤꯅꯣꯁꯤ ꯍꯥꯟꯅꯒꯤ ꯀꯩꯅꯣꯗꯨꯗꯒꯤ, ꯃꯁꯛꯇꯨꯗꯒꯤ ꯃꯃꯥꯡꯂꯣꯝꯗꯒꯤ ꯌꯦꯡꯕꯗ ꯌꯥꯝ ꯊꯣꯏꯗꯣꯛꯅ ꯆꯦꯟꯖꯦꯁꯇꯤ ꯌꯥꯝ ꯀꯟꯅ ꯎꯗꯦ꯫ ꯑꯗꯨꯕꯨ ꯑꯩꯈꯣꯏꯒꯤ ꯃꯥꯒꯤ ꯂꯨꯛꯁꯦꯀꯣ, ꯃꯅꯤꯡꯂꯣꯝꯗꯅꯤꯀꯣ ꯌꯥꯝꯅ ꯐꯖꯅ ꯆꯦꯟꯖꯦꯁ ꯎꯕ ꯐꯪꯉꯤꯁꯦꯀꯣ꯫ ꯃꯌꯥꯝ ꯑꯍꯥꯟꯕ ꯑꯩꯈꯣꯏ ꯃꯌꯥꯝꯅ ꯄꯥꯝꯅꯗꯕꯗꯣ ꯑꯩꯈꯣꯏ ꯃꯅꯤꯡꯗꯅꯦꯕꯀꯣ꯫ ꯑꯗꯣ ꯍꯧꯖꯤꯛꯀꯤ ꯑꯅꯧꯕ ꯂꯥꯛꯏꯕ ꯁꯤꯒꯤ ꯗꯤꯖꯥꯏꯟꯁꯤꯗꯤ ꯀꯅꯥꯝꯇ ꯍꯥꯏꯗꯤ ꯌꯦꯡꯕꯗ ꯁꯤꯃ ꯅꯨꯡꯉꯥꯏꯇꯦ ꯍꯥꯏꯕꯗꯤ ꯌꯥꯎꯗꯧ ꯃꯥꯟꯗ꯭ꯔꯦ꯫ ꯌꯥꯝ ꯊꯤꯅ ꯐꯖꯈ꯭ꯔꯦꯀꯣ, ꯃꯅꯤꯡꯒꯤ ꯗꯤꯖꯥꯏꯟꯒꯁꯦꯀꯣ꯫ ꯑꯗꯒꯤ ꯁ꯭ꯄꯤꯗꯣꯃꯤꯇꯔ ꯁꯤꯒꯤ ꯑꯩꯈꯣꯏ TFTꯗ ꯂꯥꯛꯀꯅꯤꯀꯣ, ꯁꯤꯒꯤ ꯇꯣꯞ ꯑꯩꯈꯣꯏꯒꯤ ꯁ꯭ꯄꯦꯁꯦꯜ ꯏꯗꯤꯁꯟꯁꯤꯗꯗꯤ꯫ ꯑꯗꯨꯒ ꯁꯤꯁꯤꯅ ꯑꯩꯈꯣꯏꯒꯤ ꯀꯩꯅꯣꯅꯤ, ꯀꯩꯅꯣ ꯗꯤꯂꯛꯁ ꯚꯦꯔꯤꯌꯟ ꯍꯥꯏꯇꯥꯔꯦꯀꯣ꯫ ꯁꯤꯁꯤꯅ ꯑꯃꯨꯛ ꯗꯤꯖꯤꯇꯦꯜꯗ ꯂꯥꯛꯄꯀꯣ꯫ ꯁꯨꯃꯥꯏꯅ ꯈꯦꯠꯅꯕꯁꯦ ꯍꯣꯔꯦꯟ ꯗꯤꯇꯦꯜꯁ ꯑꯣꯏꯅ ꯐꯖꯅ ꯑꯃꯨꯛ ꯍꯥꯏꯖꯔꯛꯀꯦ ꯃꯊꯪ ꯃꯊꯪ꯫ ꯑꯗꯣ ꯍꯥꯏꯗ꯭ꯔꯤꯉꯩꯗ ꯏꯍꯥꯟ ꯍꯥꯟꯕꯗ ꯑꯩꯈꯣꯏꯒꯤ ꯄ꯭ꯔꯥꯏꯁ ꯍꯥꯟꯅ ꯍꯦꯛꯇ ꯍꯥꯏꯖꯔꯝꯃꯒꯦꯀꯣ꯫ ꯃꯥꯒꯤ ꯍꯧꯖꯤꯛ ꯍꯧꯖꯤꯛ ꯂꯩꯔꯤꯕ ꯑꯣꯟ ꯔꯣꯗ ꯄ꯭ꯔꯥꯏꯁꯁꯦ ꯑꯗꯨꯝ ꯍꯥꯟꯅ ꯍꯥꯏꯖꯔꯒꯦ꯫ ꯑꯩꯈꯣꯏꯒꯤ ꯁꯤꯒꯤ ꯁ꯭ꯄꯦꯁꯦꯜ ꯏꯗꯤꯁꯟ ꯇꯣꯞ ꯚꯦꯔꯤꯌꯟ ꯍꯥꯏꯇꯥꯔꯦꯀꯣ, ꯁꯤꯒꯤꯁꯤꯅ, ꯁꯤꯒꯤ ꯗꯤꯖꯥꯏꯟꯁꯦ, ꯃꯥꯏ ꯃꯁꯛꯁꯦ꯫ ꯁꯤꯒꯤꯁꯤꯅ ꯑꯩꯈꯣꯏꯒꯤ ꯂꯨꯛꯁꯦ ꯑꯗꯨꯝ ꯍꯥꯏꯐꯦꯠ ꯃꯥꯟꯅꯩꯀꯣ, ꯃꯃꯥꯡ ꯐ꯭ꯔꯟ ꯂꯣꯝꯗ ꯌꯦꯡꯕꯗꯗꯤꯀꯣ꯫ ꯑꯗꯣ ꯁꯤꯁꯤꯅ ꯑꯩꯈꯣꯏꯒꯤ ꯐꯤꯅꯤꯁꯁꯦ ꯇꯣꯉꯥꯟꯕ ꯈꯤꯇꯪ, ꯀꯂꯔꯁꯦ, ꯀꯂꯔ ꯑꯣꯞꯁꯟꯁꯦ ꯃꯈꯜ ꯑꯩꯈꯣꯏ ꯅꯤꯄꯥꯟꯗ ꯂꯥꯛꯑꯦꯀꯣ꯫ ꯑꯗꯣ ꯁꯤꯒꯤ ꯄ꯭ꯔꯥꯏꯁꯇꯣ ꯍꯥꯟꯅ ꯈꯪꯃꯤꯟꯅꯔꯁꯤꯀꯣ꯫ ꯁꯤꯒꯤꯁꯤꯅ ꯑꯩꯈꯣꯏꯒꯤ ꯇꯣꯞ ꯃꯣꯗꯦꯜꯁꯦ ꯑꯩꯈꯣꯏ 1,17,650 ꯁꯨꯃꯥꯏꯅ ꯂꯥꯛꯀꯅꯤꯀꯣ ꯁꯤꯒꯤꯁꯤꯅ꯫ ꯑꯗꯨꯒ ꯁꯤꯒꯤ ꯗꯤꯂꯛꯁꯁꯤꯗꯅ ꯑꯃꯨꯛ ꯑꯩꯈꯣꯏꯒꯤ 1,10,450 ꯁꯨꯃꯥꯏꯅ ꯂꯥꯛꯀꯅꯤꯀꯣ꯫ ꯑꯗꯨꯒ ꯁ꯭ꯇꯦꯟꯗꯔꯠ ꯚꯦꯔꯤꯌꯟ ꯑꯃꯒ ꯂꯩꯀꯣ, ꯑꯗꯣ ꯉꯁꯤꯗꯤ ꯁꯤꯗꯩꯗ ꯎꯗ꯭ꯔꯦ, ꯁꯤꯗ ꯂꯩꯔꯝꯗ꯭ꯔꯦ꯫ ꯑꯗꯣ ꯑꯗꯨꯒꯤ ꯂꯥꯛꯑꯀꯥꯟꯗꯁꯨ ꯌꯦꯡꯃꯤꯟꯅꯁꯤꯀꯣ꯫ ꯑꯗꯣ ꯌꯦꯡꯉꯁꯤ, ꯃꯥꯒꯤ ꯃꯔꯨꯑꯣꯏꯅ ꯑꯩꯈꯣꯏꯒꯤ ꯃꯥꯒꯤ ꯂꯨꯛꯁꯤꯗꯅꯤꯀꯣ ꯃꯥꯒꯤ ꯑꯞꯗꯦꯠ ꯂꯥꯛꯏꯁꯦ꯫ ꯂꯨꯛꯁꯤ ꯌꯦꯡꯕꯤꯔꯣ꯫ ꯁꯤꯗꯩꯗ ꯑꯩꯈꯣꯏꯒꯤ ꯐ꯭ꯔꯟ ꯁꯤꯒꯤ ꯑꯦꯂꯣꯏꯁꯦ, ꯁꯤꯃ ꯑꯩꯈꯣꯏꯒꯤ ꯇꯣꯉꯥꯟꯕ ꯀꯂꯔꯗ ꯂꯥꯛꯑꯅꯤꯀꯣ꯫ ꯑꯗꯩ ꯁꯤꯗꯅ ꯑꯃꯨꯛ ꯑꯩꯈꯣꯏꯒꯤ ꯕ꯭ꯂꯦꯛꯇ ꯑꯣꯏꯀꯣ, ꯁꯤꯅ ꯑꯃꯨꯛ ꯒꯣꯜꯗꯟ ꯀꯂꯔ ꯁꯨꯃꯥꯏꯅ ꯂꯥꯛꯑꯦꯀꯣ꯫ ꯑꯗꯨꯒ ꯁꯤꯗ ꯁ꯭ꯇꯤꯀꯔꯁꯦ ꯁꯨꯃꯥꯏꯅ ꯑꯃ ꯌꯥꯎꯖꯔꯛꯑꯅꯤ꯫ ꯑꯗꯨꯒ ꯀꯂꯔꯁꯤꯁꯨ ꯌꯥꯝꯅ ꯑꯩꯈꯣꯏꯒꯤ ꯇꯣꯉꯥꯟꯕ, ꯌꯥꯝꯅ ꯌꯨꯅꯤꯛ ꯑꯣꯏꯕ ꯀꯂꯔꯅꯤ꯫ ꯃꯆꯨ ꯑꯩꯈꯣꯏꯒꯤ ꯌꯥꯝꯅ ꯈꯥꯡꯒꯗꯧꯕꯀꯣ, ꯀꯂꯔꯁꯤꯁꯨ ꯌꯥꯝꯅ ꯅꯨꯄꯤ ꯅꯍꯥꯁꯤꯡꯅꯁꯨ ꯌꯥꯝ ꯄꯥꯝꯒꯗꯧꯕ ꯀꯂꯔꯁꯨ ꯑꯣꯏꯀꯣ꯫ ꯑꯗ ꯀꯂꯔꯁꯤꯡꯗꯣ ꯑꯩ ꯁ꯭ꯀ꯭ꯔꯤꯟꯗ ꯑꯗꯨꯝ ꯍꯥꯞꯆꯔꯛꯑꯒꯦꯀꯣ, ꯑꯗꯨ ꯌꯦꯡꯃꯤꯟꯅꯁꯤꯀꯣ꯫ ꯑꯗꯣ ꯁꯤꯒꯤ ꯀꯂꯔꯁꯤꯅ ꯑꯩꯈꯣꯏꯒꯤ ꯀꯩꯅꯣꯅꯦ, ꯃꯦꯠ ꯒ꯭ꯔꯦ꯫ ꯑꯗꯨꯒ ꯁꯤꯒꯤꯁꯤꯅ ꯑꯩꯈꯣꯏꯒꯤ ꯑꯃꯨꯛ ꯃꯦꯇꯥꯂꯤꯛ ꯂꯥꯏꯠ ꯒ꯭ꯔꯤꯟ ꯍꯥꯏꯅ ꯁꯨꯃꯥꯏꯅ ꯑꯃꯨꯛ ꯑꯣꯏꯒꯅꯤꯀꯣ꯫ ꯑꯗꯣ ꯃꯆꯨꯁꯦ ꯃꯈꯜ ꯅꯤꯄꯥꯟꯅꯤꯀꯣ꯫ ꯑꯣꯀꯦ, ꯑꯗꯨꯒ ꯑꯩꯈꯣꯏꯒꯤ ꯁꯤꯒꯤ ꯃꯥꯒꯤ ꯐ꯭ꯔꯟꯒꯤ ꯗꯤꯖꯥꯏꯟꯁꯤꯁꯨ LEDꯗ ꯆꯞ ꯃꯥꯟꯅꯔ ꯂꯥꯛꯑꯦ ꯁꯤꯁꯨꯀꯣ꯫ ꯁꯨꯃꯥꯏꯅ ꯂꯩꯀꯣ꯫ ꯑꯗꯨꯒ ꯁꯤꯅ DRL ꯑꯣꯏꯗꯣꯏꯅꯤꯀꯣ꯫ ꯁꯤ LED ꯁꯨꯃꯥꯏꯅ ꯂꯩꯒꯅꯤꯀꯣ꯫ ꯑꯗꯨꯒ ꯁꯤ ꯀꯂꯔꯗ, ꯗ꯭ꯌꯨꯋꯦꯜ ꯀꯂꯔꯗ ꯁꯨꯃꯥꯏꯅ ꯂꯥꯛꯑꯦꯀꯣ꯫ ꯑꯗꯣ ꯁꯤꯗꯨꯅ ꯁꯦ ꯁꯤꯡꯒꯜ ꯇꯣꯟꯗ ꯂꯥꯛꯑꯦ ꯁꯨꯃꯥꯏꯅ꯫ ꯑꯗꯣ ꯁꯤꯅ ꯑꯃꯨꯛ ꯑꯩꯈꯣꯏ ꯒ꯭ꯂꯣꯁꯤ ꯑꯣꯏꯕ ꯕ꯭ꯂꯦꯛꯇꯀꯣ, ꯄꯤꯌꯥꯅꯣ ꯕ꯭ꯂꯦꯛ ꯐꯤꯅꯤꯁ꯫ ꯑꯗꯨꯒ ꯑꯇꯩꯁꯤꯗꯤ ꯑꯗꯨꯝ ꯇꯣꯉꯥꯜꯂꯦꯀꯣ꯫ ꯁꯤꯅ ꯁꯥꯏꯅꯤꯡ ꯀꯌꯥ ꯌꯥꯎꯗꯕꯤ ꯑꯩꯈꯣꯏ ꯀꯂꯔꯅꯤꯀꯣ꯫ ꯌꯦꯡꯕꯗ ꯌꯥꯝꯅ ꯐꯖꯍꯜꯂꯤꯀꯣ꯫ ꯑꯗꯨꯒ ꯁꯤꯁꯨ ꯁꯨꯃꯥꯏꯅ ꯍꯥꯟꯅꯒꯤ ꯃꯑꯣꯡꯗꯨꯅꯤꯀꯣ ꯁꯤ ꯂꯩꯔꯤꯁꯦ꯫ ꯑꯗ ꯏꯟꯗꯤꯀꯦꯇꯔ ꯁꯨꯃꯥꯏꯅ ꯍꯥꯞꯄꯦ꯫ ꯑꯗꯨꯒ ꯁꯤꯒꯤ ꯁꯥꯏꯠ ꯃꯤꯔꯔ, ꯁꯥꯏꯠ ꯒ꯭ꯂꯥꯁꯇꯁꯨ ꯑꯩꯈꯣꯏꯒꯤ ꯁꯤꯗꯩꯗ ꯑꯩꯈꯣꯏ ꯐꯤꯅꯤꯁꯁꯦ ꯑꯩꯈꯣꯏ ꯕ꯭ꯂꯦꯛꯅ ꯀꯣ, ꯒ꯭ꯂꯣꯁꯤ ꯕ꯭ꯂꯦꯛ ꯁꯨꯃꯥꯏꯅ ꯐꯤꯅꯤꯁ ꯇꯧꯋꯤꯀꯣ꯫ ꯑꯗꯨꯒ ꯁꯤꯗꯅ ꯑꯃꯨꯛ ꯑꯩꯈꯣꯏꯒꯤ ꯀ꯭ꯔꯣꯝ ꯇ꯭ꯔꯤꯠꯃꯦꯟ ꯁꯨꯃꯥꯏꯅ ꯑꯃꯨꯛ ꯌꯥꯎꯕꯀꯣ꯫ ꯑꯗꯨꯒ ꯁꯨꯃꯥꯏꯅ ꯌꯦꯡꯁꯦ, ꯁꯥꯏꯠ ꯂꯣꯝꯗ ꯂꯥꯛꯄ ꯀꯥꯟꯗ ꯒꯥꯔꯤꯁꯤꯒꯤꯀꯣ ꯁꯨꯃꯥꯏꯅ ꯎꯕ ꯐꯪꯉꯅꯤ꯫ ꯑꯗꯨꯒ ꯁꯥꯏꯠꯁꯦ ꯑꯩꯈꯣꯏꯒꯤ ꯃꯥꯒꯤ ꯗꯥꯏꯃꯦꯟꯁꯟꯗꯣ ꯑꯗꯨꯁꯨ ꯑꯩ ꯍꯥꯏꯐꯦꯠꯇꯪ ꯍꯥꯏꯖꯔꯛꯀꯦꯕꯀꯣ꯫ ꯑꯗ ꯃꯥꯒꯤ ꯑꯣꯚꯔꯑꯣꯜ ꯑꯩꯈꯣꯏꯒꯤ ꯃꯥꯒꯤ ꯁꯤꯠ ꯍꯥꯏꯠ 780 mm ꯑꯗꯨꯝ, ꯍꯥꯏꯗꯤ ꯌꯥꯝ ꯀꯟꯅ ꯋꯥꯡꯕ ꯑꯣꯏꯗꯦꯀꯣ꯫ ꯃꯤ ꯑꯗꯨꯝ 5.5ꯇ ꯌꯥꯝ ꯏꯖꯤꯂꯤ ꯅꯨꯡꯉꯥꯏꯅ ꯑꯗꯨꯝ ꯊꯧꯕ ꯌꯥꯅꯤ꯫ ꯑꯗꯩ ꯋꯤꯜ ꯕꯦꯁꯁꯦ ꯑꯩꯈꯣꯏꯒꯤ ꯆꯀꯥ ꯑꯃꯗꯩꯅ ꯁꯤꯒꯤ ꯆꯀꯥ, ꯁꯤꯒꯤ ꯑꯔꯥꯞꯄꯁꯦ ꯑꯩꯈꯣꯏꯒꯤ 1280 mm ꯑꯣꯏꯀꯣ꯫ ꯑꯗꯨꯒ ꯃꯤꯅꯤꯃꯝ ꯒ꯭ꯔꯥꯎꯟ ꯀ꯭ꯂꯤꯌꯔꯦꯟꯁ ꯁꯤꯒꯤ ꯑꯗꯨꯝ ꯗꯤꯁꯦꯟ ꯏꯅꯐ ꯑꯣꯏꯀꯣ, 145 mmꯒꯤ ꯆꯥꯡꯗ ꯁꯨꯃꯥꯏꯅ ꯋꯥꯡꯉꯦꯀꯣ꯫ ꯑꯗꯨꯒ ꯐ꯭ꯌꯨꯋꯦꯜ ꯇꯦꯡꯛ ꯀꯦꯄꯥꯁꯤꯇꯤ ꯍꯣꯔꯦꯟ ꯀꯩꯅꯣ, 5.2 ꯂꯤꯇꯔ ꯂꯥꯛꯀꯅꯤꯀꯣ꯫ ꯑꯗꯨꯒ ꯃꯥꯒꯤ ꯑꯟꯗꯔ ꯁ꯭ꯇꯣꯔꯦꯖꯀꯤꯁꯨ ꯍꯥꯏꯐꯦꯠ ꯌꯦꯡꯃꯤꯟꯅꯁꯤ꯫ ꯑꯗꯨꯒ ꯃꯥꯒꯤ ꯑꯣꯚꯔꯑꯣꯜ ꯃꯥꯒꯤ ꯑꯩꯈꯣꯏꯒꯤ ꯀꯔꯕ ꯋꯦꯠ ꯍꯥꯏꯇꯥꯔꯦꯀꯣ, ꯍꯥꯟꯅꯗꯒꯤ 1 kg less ꯇꯧꯔꯒ 98 kg ꯁꯨꯃꯥꯏꯅ ꯂꯥꯛꯀꯅꯤꯀꯣ꯫ ꯁꯤꯅ ꯃꯔꯝ ꯑꯣꯏꯔꯀꯥꯟꯗ ꯑꯩꯈꯣꯏꯒꯤ ꯍꯌꯦꯡ ꯑꯩꯈꯣꯏꯒꯤ ꯐ꯭ꯌꯨꯜ ꯏꯐꯤꯁꯤꯌꯦꯟꯁꯤꯗ ꯈꯤꯇꯪ ꯁꯤꯅ ꯀꯥꯟꯅꯕ ꯑꯃ ꯄꯤꯌꯦꯕꯀꯣ꯫ ꯑꯗꯣ ꯕꯣꯗꯤ ꯋꯦꯠꯁꯦ ꯑꯩꯈꯣꯏꯒꯤ as compare to other scooter like ꯑꯩꯈꯣꯏꯒꯤ ꯑꯦꯛꯇꯤꯚꯥꯒꯨꯝꯕꯀꯣ, ꯑꯗꯨꯝ ꯃꯣꯏꯗꯒꯤ ꯁꯤꯅ ꯑꯃꯨꯛ ꯈꯤꯇꯪ ꯂꯥꯏꯠ ꯑꯣꯏꯕ, ꯈꯤꯇꯪ ꯑꯃꯨꯛ ꯍꯦꯟꯕ ꯍꯥꯏꯇꯥꯔꯦꯀꯣ꯫ ꯑꯗꯨꯅ ꯐ꯭ꯌꯨꯜ ꯏꯐꯤꯁꯤꯌꯦꯟꯁꯤ ꯑꯣꯏꯔꯛꯄ ꯑꯃ ꯑꯣꯏꯌꯦꯕꯀꯣ꯫ ꯑꯗꯣ ꯌꯦꯡꯁꯦ, ꯑꯗꯣ ꯃꯥꯒꯤ ꯁꯤꯠꯀꯤ ꯗꯤꯖꯥꯏꯟ ꯁꯨꯃꯥꯏꯅ ꯑꯣꯏꯔꯅꯤ꯫ ꯑꯗꯨ ꯁꯤꯁꯨ ꯑꯩꯈꯣꯏꯒꯤ ꯀꯥꯔꯕꯟ, ꯑꯩꯈꯣꯏꯒꯤ ꯐꯤꯅꯤꯁꯀꯤ ꯇꯥꯏꯞꯇ ꯇꯧꯋꯤꯀꯣ, ꯃꯥꯒꯤ ꯁꯤ ꯀꯩꯅꯣ ꯀꯂꯔꯁꯦ꯫ ꯑꯗꯣ ꯁꯨꯃꯥꯏꯅ ꯎꯕ ꯐꯪꯒꯅꯤ꯫ ꯑꯗꯨꯒ ꯁꯤꯁꯨ ꯑꯩꯈꯣꯏꯒꯤ ꯃꯥꯒꯤ ꯂꯦꯒ ꯔꯨꯝ ꯍꯥꯏꯇꯥꯔꯦꯀꯣ, ꯂꯦꯒ ꯔꯨꯝꯁꯨ ꯑꯩ ꯀꯥꯈꯠꯂꯛꯀꯦ, ꯑꯗꯨ ꯌꯦꯡꯁꯤꯀꯣ꯫ ꯑꯗꯣ ꯁꯤꯒꯤ ꯃꯥꯒꯤ ꯐ꯭ꯂꯣꯔ ꯕꯣꯔꯗꯁꯤꯁꯨ ꯑꯗꯨꯝ ꯁ꯭ꯄꯦꯁꯤꯌꯁ ꯑꯗꯨꯝ ꯑꯣꯏ, ꯌꯦꯡꯁꯤꯀꯣ꯫ ꯁꯤꯅꯤ, ꯑꯩ ꯀꯥꯈꯠꯂꯛꯀꯦ꯫ ꯁꯤ ꯂꯦꯒ ꯔꯨꯝꯁꯦ ꯑꯗꯨꯝ ꯌꯦꯡꯕꯤꯔꯣ, ꯅꯤ ꯔꯨꯝꯁꯦ ꯁꯨꯃꯥꯏꯅ ꯎꯕ ꯐꯪꯒꯅꯤ꯫ ꯑꯗꯨꯒ ꯑꯩꯒꯤ ꯐ꯭ꯂꯣꯔ ꯕꯣꯔꯗꯁꯦ ꯁꯤꯁꯨ ꯈꯤꯇꯪ ꯑꯩꯈꯣꯏꯒꯤ ꯈꯤꯇꯪ ꯏꯟꯀ꯭ꯂꯥꯏꯟ ꯑꯣꯏꯅ ꯁꯨꯃꯥꯏꯅ ꯂꯩꯌꯦꯕꯀꯣ꯫ ꯑꯁꯤ ꯑꯗꯨꯝ ꯅꯨꯡꯉꯥꯏꯕꯅꯤꯀꯣ ꯁꯤꯁꯨ ꯃꯑꯣꯡꯁꯦ꯫ ꯑꯗꯣ ꯀꯥꯈꯠꯂꯤꯉꯩꯁꯤꯗ ꯑꯩꯒꯤ ꯁꯤꯒꯤ ꯃꯃꯥꯡ ꯑꯩ ꯐ꯭ꯔꯟꯒꯤ ꯁꯤꯒꯤ ꯃꯥꯒꯤ ꯀꯩꯅꯣꯁꯦ, ꯁ꯭ꯄꯤꯗꯣꯃꯤꯇꯔ, ꯃꯤꯇꯔ ꯀꯣꯟꯁꯣꯜꯁꯦ ꯁꯨꯃꯥꯏꯅ ꯎꯕ ꯐꯪꯒꯅꯤꯀꯣ꯫ ꯐꯨꯜꯂꯤ ꯑꯩꯈꯣꯏꯒꯤ ꯀꯩ ꯍꯥꯏꯇꯥꯔꯦ, ꯑꯗꯨꯝ ꯂꯥꯏꯠ ꯐꯖꯅ ꯃꯔꯥꯡ ꯀꯥꯏꯅ ꯉꯥꯜꯂꯒ ꯂꯩꯅꯦ꯫ ꯑꯗꯨꯁꯨ ꯑꯩꯈꯣꯏꯒꯤ ꯀꯂꯔꯁꯦ ꯌꯥꯝ ꯕ꯭ꯔꯥꯏꯠ ꯑꯣꯏꯅꯀꯣ, ꯃꯥꯒꯤ TFTꯁꯦ, ꯗꯤꯁꯄ꯭ꯂꯦꯁꯦ ꯌꯥꯝ ꯐꯖꯅ ꯉꯥꯟꯅ ꯎꯏꯀꯣ꯫ ꯌꯥꯝꯅ ꯑꯗꯨꯁꯨ ꯀꯂꯔꯐꯨꯜ ꯑꯣꯏ, ꯌꯥꯝ ꯌꯦꯡꯕꯗ ꯌꯥꯝꯅ ꯗꯤꯁꯇꯤꯡ ꯑꯣꯏꯀꯣ꯫ ꯑꯗꯨ ꯁꯤꯗꯩꯁꯨ ꯄꯤꯔꯤ ꯇ꯭ꯔꯤꯞ ꯀꯣ, ꯑꯗꯒꯤ ꯐ꯭ꯌꯨꯋꯦꯜꯒꯤ ꯏꯟꯗꯤꯀꯦꯁꯟ, ꯑꯗꯒꯤ RPM metre ꯀꯣ, ꯑꯗꯒꯤ ꯇꯥꯏꯃꯤꯡ ꯄꯤꯔꯦꯀꯣ꯫ ꯑꯗꯣ ꯌꯦꯡꯁꯦ, ꯁꯤꯗ ꯇꯣꯒꯜꯁꯤꯅ ꯁꯤꯗ ꯂꯩꯔꯦꯀꯣ꯫ ꯑꯗꯣ ꯂꯥꯏꯠ ꯍꯦꯗ ꯂꯦꯝꯒꯤ ꯀꯣ, ꯑꯗꯒꯤ ꯁꯤꯒꯤ ꯑꯩꯈꯣꯏꯒꯤ ꯃꯥꯒꯤ ꯕꯇꯟꯁꯤꯡꯁꯤꯁꯨ ꯑꯗꯨꯝ ꯒ꯭ꯂꯣꯁꯤꯗ ꯍꯥꯞꯄꯦꯀꯣ꯫ ꯑꯗꯨꯝ ꯌꯦꯡꯕꯗ ꯑꯩꯈꯣꯏꯒ ꯄ꯭ꯔꯤꯃꯤꯌꯝꯅꯦꯁ ꯑꯗꯨꯝ ꯑꯣꯏꯀꯣ꯫ ꯑꯗꯨꯒ ꯁꯤꯗꯁꯨ ꯑꯩꯈꯣꯏ ꯇꯦꯛꯁꯆꯔꯁꯦ ꯑꯩꯈꯣꯏꯒꯤ ꯁ꯭ꯀ꯭ꯔꯦꯆ ꯔꯦꯖꯤꯁꯇꯦꯟꯁ ꯑꯣꯏꯅꯕꯒꯤꯗꯃꯛꯇ ꯍꯥꯞꯄꯦꯕꯀꯣ꯫ ꯁꯦ, ꯁꯤ ꯌꯥꯝ ꯐꯩ꯫ ꯑꯗꯣ ꯁꯤ ꯌꯦꯡꯁꯤꯀꯣ, ꯁꯤꯒꯤ ꯃꯥꯒꯤ ꯀꯩꯅꯣꯁꯦ ꯍꯥꯏꯐꯦꯠꯇꯪ ꯌꯦꯡꯃꯤꯟꯅꯁꯤꯀꯣ꯫ ꯁꯤꯅ ꯑꯦꯚꯔꯦꯖ ꯇ꯭ꯔꯤꯞ ꯀꯣ, ꯑꯦꯚꯔꯦꯖ ꯁ꯭ꯄꯤꯗ ꯀꯣ, ꯇ꯭ꯔꯤꯞ ꯁꯤꯗ ꯄꯤꯔꯤꯁꯦ, ꯕꯦꯇ꯭ꯔꯤ 12.5 ꯁꯨꯃꯥꯏꯅ ꯑꯗꯨꯝ ꯄꯤꯌꯦꯕꯀꯣ꯫ ꯑꯣꯗꯣ ꯇ꯭ꯔꯤꯞ 1, ꯇ꯭ꯔꯤꯞ 2, ꯇ꯭ꯔꯤꯞ F ꯍꯥꯏꯅ ꯈꯤꯇꯪ ꯁꯨꯃꯥꯏꯅ ꯌꯥꯝ ꯄꯤꯔꯤꯀꯣ꯫ ꯑꯗꯣ ꯁꯤꯗꯩꯗ ꯑꯩꯈꯣꯏꯒꯤ ꯀꯩ ꯍꯥꯏꯇꯥꯔꯦ, ꯅꯦꯚꯤꯒꯦꯁꯟꯒꯤ ꯀꯩꯅꯣ ꯌꯥꯔꯅꯤ, ꯑꯗꯨꯒ ꯐꯣꯟꯒ ꯀꯅꯦꯛ ꯇꯧꯔꯒ ꯑꯩꯈꯣꯏꯒꯤ ꯀꯣꯜ, ꯑꯗꯒꯤ ꯃꯤꯁ ꯀꯣꯜ, ꯑꯗꯩ ꯃꯦꯁꯦꯖ, ꯑꯗꯒꯤ ꯐꯣꯟꯒ ꯀꯅꯦꯛ ꯇꯧꯔꯒ ꯑꯗꯨꯝ ꯑꯩꯈꯣꯏꯒꯤ ꯀꯩ ꯍꯥꯏꯇꯥꯔꯦ, ꯑꯦꯞꯀꯤ ꯊ꯭ꯔꯨꯗ ꯍꯥꯏꯇꯥꯔꯦ, ꯑꯗꯨꯝ ꯀꯟꯇ꯭ꯔꯣꯜꯁꯦ ꯁꯤꯗ ꯂꯣꯏꯅꯃꯛ ꯐꯣꯟꯗꯒꯤ ꯁꯤꯗ ꯀꯟꯇ꯭ꯔꯣꯜꯁꯦ ꯂꯣꯏꯅꯃꯛ ꯌꯥꯗꯣꯏꯅꯦꯕꯀꯣ꯫ ꯑꯗꯨꯒ ꯁꯤꯗꯩꯗ, ꯑꯗꯨꯒ ꯁꯣꯝꯗꯅ ꯑꯥꯏꯗꯜ ꯁ꯭ꯇꯥꯔꯠ ꯁ꯭ꯇꯣꯞꯀꯤ ꯕꯇꯟ ꯑꯃ ꯌꯥꯎꯖꯔꯦꯀꯣ꯫ ꯁꯤꯅ ꯑꯩꯈꯣꯏꯒꯤ ꯐ꯭ꯌꯨꯋꯦꯜ ꯁꯦꯐꯇꯤ ꯑꯣꯏꯅꯕꯒꯤꯗꯃꯛꯇꯅꯤꯀꯣ꯫ ꯑꯩꯈꯣꯏ ꯇ꯭ꯔꯥꯐꯤꯛꯇ ꯀꯩꯗ ꯊꯝꯕ ꯀꯥꯟꯗ ꯃꯊꯟꯇ ꯁꯤ ꯂꯣꯛ ꯑꯣꯐ ꯇꯧꯈꯤꯗꯣꯏꯅꯦꯕ꯫ ꯑꯗꯨꯒ ꯁꯦꯂꯔ ꯈꯤꯇꯪ ꯄꯥꯏꯔꯒ ꯂꯩꯈꯠꯄ, ꯈꯤꯇꯪ ꯂꯩꯈꯠꯄ ꯀꯥꯟꯗ ꯃꯊꯟꯇ ꯑꯗꯨꯝ ꯑꯣꯇꯣ ꯁ꯭ꯇꯥꯔꯠ ꯑꯗꯨꯝ ꯑꯣꯏꯔꯛꯀꯗꯣꯏꯅꯤꯀꯣ꯫ ꯑꯗꯨꯒ ꯃꯥꯒꯤ ꯀꯤ ꯁꯨꯃꯥꯏꯅ ꯑꯣꯐ ꯐꯪꯉꯅꯤꯀꯣ, ꯁꯤꯝꯄꯜ ꯁꯨꯃꯥꯏꯅꯀꯣ꯫ ꯑꯗꯨ ꯃꯥꯒꯤ ꯁꯤꯗ ꯏꯒꯅꯤꯁꯟ ꯀꯣ, ꯑꯗꯩ ꯁꯤꯠꯀꯤ ꯑꯣꯄꯟ ꯇꯧꯕꯒꯤ ꯌꯦꯡꯁꯦ, ꯁꯤꯠꯀꯤꯁꯨ ꯍꯥꯏꯒꯠꯂꯒꯀꯣ꯫ ꯑꯗꯣ ꯁꯤꯠꯀꯤ ꯑꯩꯈꯣꯏꯒꯤ ꯄꯣꯖꯔꯁꯦ ꯑꯗꯨꯝ ꯆꯞ ꯆꯥꯅ ꯗꯤꯁꯦꯟ ꯆꯞ ꯆꯥꯕ ꯑꯃ ꯑꯗꯨꯝ ꯄꯣꯖꯔꯁꯦ ꯑꯗꯨꯝ ꯑꯣꯏꯀꯣ꯫ ꯑꯗꯣ ꯌꯦꯡꯁꯦ꯫ ꯑꯗꯨꯒ ꯁꯣꯝꯗ ꯂꯥꯛꯄ ꯀꯥꯟꯗ ꯑꯩꯈꯣꯏꯒꯤ ꯁꯤꯗꯩꯁꯤꯗ ꯁ꯭ꯇꯤꯀꯔ ꯃꯥꯒꯤ ꯁꯤꯅ ꯑꯦꯗꯤꯁꯟ ꯑꯣꯏꯕꯒꯤꯅꯤꯀꯣ꯫ ꯁꯤꯗ ꯐꯦꯁꯤꯅꯣꯁꯦ ꯑꯩꯈꯣꯏꯒꯤ ꯕ꯭ꯂꯦꯛꯇꯀꯣ, 3Dꯗ ꯁꯨꯃꯥꯏꯅ ꯍꯥꯞꯄꯦ꯫ ꯑꯗꯨꯒ ꯃꯥꯒꯤ ꯁ꯭ꯇꯤꯀꯔꯁꯦ ꯁꯨꯃꯥꯏꯅ ꯒꯣꯜꯗꯟ ꯑꯃꯒ ꯕ꯭ꯂꯦꯛ ꯑꯩꯈꯣꯏꯒꯤ ꯁꯨꯃꯥꯏꯅ ꯌꯥꯎꯔꯤꯀꯣ꯫ ꯁꯤꯝꯄꯜ ꯍꯦꯂꯣꯖꯦꯟ ꯑꯣꯏꯀꯣ, ꯁꯥꯏꯠ ꯏꯟꯗꯤꯀꯦꯇꯔꯁꯦ ꯁꯨꯃꯥꯏꯅ꯫ ꯑꯗꯒꯤ ꯑꯦꯛꯖꯣꯁꯀꯤ ꯑꯗꯨꯝ ꯇꯥꯏꯞꯁꯦ ꯑꯗꯨꯝ ꯍꯥꯟꯅꯒꯤ ꯃꯑꯣꯡ ꯑꯩꯈꯣꯏꯒꯤ ꯃꯐꯂꯔꯁꯦ ꯁꯨꯃꯥꯏꯅ ꯑꯗꯨꯝ ꯍꯥꯞꯄꯦ ꯀꯣ, ꯐꯥꯏꯕꯔꯗꯀꯣ꯫ ꯑꯗꯩ ꯁꯤꯁꯨ ꯐꯥꯏꯕꯔ ꯑꯣꯏꯀꯣ꯫ ꯁꯥꯏꯠ ꯐꯨꯠ ꯁ꯭ꯇꯦꯞ ꯁꯨꯃꯥꯏꯅ ꯂꯩ ꯂꯥꯛꯀꯅꯤ ꯔꯕꯔꯗꯀꯣ꯫ ꯁꯤꯅꯤ ꯁꯨꯃꯥꯏꯅ ꯎꯕ ꯐꯪꯒꯅꯤꯀꯣ ꯁꯥꯏꯠꯀꯤ ꯚ꯭ꯌꯨꯁꯦ꯫ ꯑꯗꯨꯒ ꯃꯅꯤꯡꯗꯅ ꯁꯨꯃꯥꯏꯅ LED ꯑꯩꯈꯣꯏꯒꯤ ꯂꯥꯏꯠꯁꯦ ꯊꯤꯅ ꯐꯖꯩꯀꯣ꯫ ꯃꯅꯤꯡꯒꯤ ꯂꯨꯛꯁꯦꯀꯣ꯫ ꯁꯤ ꯒ꯭ꯂꯣꯁꯤ ꯕ꯭ꯂꯦꯛ ꯀ꯭ꯔꯣꯝ ꯇ꯭ꯔꯤꯠꯃꯦꯟ ꯁꯨꯃꯥꯏꯅ ꯐꯖꯅ ꯍꯥꯞꯄꯦ, ꯂꯣꯒꯣꯁꯤ ꯌꯥꯎꯖꯔꯦꯀꯣ꯫ ꯁꯤꯅꯤ꯫ ꯑꯗ ꯁꯥꯏꯠ ꯔꯤꯐ꯭ꯂꯦꯛꯇꯔ ꯁꯤꯗ ꯍꯥꯞꯄꯦꯀꯣ꯫ ꯌꯦꯡꯕ ꯌꯥꯝ ꯅꯨꯡꯉꯥꯏꯀꯣ꯫ ꯑꯗꯨꯒ ꯁꯣꯝꯗ ꯑꯃꯨꯛ ꯂꯥꯛꯄ ꯀꯥꯟꯗ ꯃꯥꯒꯤ ꯑꯩꯈꯣꯏꯒꯤ ꯇꯌꯔꯒꯤ ꯁꯥꯏꯖꯁꯦ ꯑꯗꯨꯝ ꯌꯥꯝ ꯕ꯭ꯔꯣꯗꯅꯦꯁ ꯐꯖꯅ ꯂꯩꯀꯣ꯫ ꯑꯗꯨꯒ ꯀꯣꯏꯜ ꯁ꯭ꯄ꯭ꯔꯤꯡ ꯁꯨꯃꯥꯏꯅ ꯍꯥꯞꯄꯦ꯫ ꯑꯗꯨꯒ ꯁꯣꯝꯗ ꯏꯟꯖꯤꯟꯒꯤ ꯄꯥꯋꯔ ꯐꯤꯒꯔ ꯔꯣꯝꯗ ꯂꯥꯛꯄ ꯀꯥꯟꯗ ꯃꯥꯁꯦ ꯏꯌꯔ ꯀꯨꯜ 4 ꯁ꯭ꯇ꯭ꯔꯣꯛ ꯀꯣ, ꯑꯗꯨꯒ ꯃꯥꯒꯤ ꯍꯥꯏꯕ꯭ꯔꯤꯠ ꯇꯥꯏꯞꯅꯤ, ꯑꯩꯈꯣꯏ 125 cc ꯑꯣꯏꯔꯛꯑꯅꯤ꯫ ꯑꯗꯨꯒ ꯑꯗ ꯃꯥꯒꯤ ꯃꯦꯛꯁꯤꯃꯝ ꯑꯩꯈꯣꯏ ꯍꯣꯔꯁ ꯄꯥꯋꯔ ꯍꯥꯏꯇꯥꯔꯦꯀꯣ, 8.2 PS ꯂꯥꯛꯀꯅꯤꯀꯣ, 6500 RPMꯗ꯫ ꯑꯗꯨꯒ ꯃꯦꯛꯁꯤꯃꯝ ꯑꯩꯈꯣꯏꯒꯤ ꯇꯣꯔꯛ ꯍꯥꯏꯇꯥꯔꯦꯀꯣ, ꯁꯤꯅ 10.3 ꯅ꯭ꯌꯨꯇꯟ ꯃꯤꯇꯔ ꯂꯥꯛꯀꯅꯤꯀꯣ, 5000 RPMꯗ꯫ ꯑꯗꯨ ꯁꯨꯃꯥꯏꯅ ꯂꯩꯒꯅꯤ꯫ ꯑꯗꯣ ꯃꯥꯁꯦ ꯐ꯭ꯌꯨꯋꯦꯜ ꯏꯟꯖꯦꯛꯁꯟ ꯑꯣꯏꯗꯣꯏꯅꯤꯀꯣ꯫ ꯑꯗꯨꯒ ꯁ꯭ꯃꯥꯔꯠ ꯃꯣꯇꯣꯔ ꯖꯦꯅꯦꯔꯦꯇꯔꯅ SMG system ꯑꯣꯏꯔꯛꯀꯗꯣꯏꯅꯤꯀꯣ ꯁꯦ꯫ ꯑꯗꯨꯅ ꯑꯩꯈꯣꯏꯅ ꯇꯣꯉꯥꯟꯕ, ꯑꯩꯈꯣꯏ ꯈꯤꯇꯪ ꯄꯨꯁ ꯇꯧꯅꯤꯡꯕ ꯀꯥꯟꯗ ꯑꯩꯈꯣꯏ ꯇꯣꯉꯥꯟꯕ ꯑꯩꯈꯣꯏꯒꯤ ꯁ꯭ꯄꯦꯁꯦꯜ ꯈꯤꯇꯪ ꯄꯋꯥꯔ ꯑꯃ ꯑꯦꯁꯤꯁ ꯇꯧꯔꯛꯀꯗꯣꯏꯅꯦꯕꯀꯣ꯫ ꯑꯗꯨꯝꯕ ꯈꯤꯇꯪ ꯄꯥꯝꯕ ꯏꯆꯤꯟ ꯏꯅꯥꯎꯁꯤꯡ ꯑꯗꯨꯝ ꯌꯥꯝꯅ ꯀꯥꯟꯅꯒꯗꯧꯕ ꯑꯗꯨꯝꯕ ꯃꯈꯜꯒꯤ ꯁ꯭ꯀꯨꯇꯔꯅꯦ꯫ ꯂꯥꯏꯠ ꯋꯦꯠꯁꯨ ꯑꯣꯏꯕ, ꯑꯗꯩ ꯐꯨꯜ ꯏꯐꯤꯁꯤꯌꯦꯟꯁꯤꯁꯨ ꯑꯗꯨꯝ ꯑꯣꯏꯌꯦꯕꯀꯣ꯫ ꯑꯗꯨꯒ ꯑꯩꯈꯣꯏꯒꯤ ꯑꯟꯗꯔ ꯁꯤꯠ ꯁ꯭ꯇꯣꯔꯦꯖ ꯀꯦꯄꯥꯁꯤꯇꯤꯁꯦ 21 ꯂꯤꯇꯔ ꯑꯗꯨꯝ ꯑꯣꯏꯀꯣ꯫ ꯗꯤꯁꯦꯟ ꯑꯣꯏꯀꯣ꯫ ꯑꯗꯨꯝ ꯐꯖꯅ ꯍꯦꯜꯃꯦꯠ ꯑꯃ ꯍꯥꯞꯄꯒ ꯁꯥꯏꯠꯇꯀꯣ ꯈꯔ ꯑꯗꯨꯝ ꯄꯣꯠ ꯆꯩ ꯍꯥꯞꯄ ꯌꯥꯕꯒꯤ ꯀꯩꯅꯣꯁꯨ ꯑꯗꯨꯝ ꯂꯩꯒꯅꯤꯀꯣ꯫ ꯑꯗꯨꯒ ꯑꯩꯈꯣꯏꯒꯤ ꯐꯨꯋꯦꯜꯒꯤ ꯃꯥꯒꯤ ꯇꯦꯡꯛ ꯀꯦꯄꯥꯁꯤꯇꯤꯅ ꯑꯩꯈꯣꯏꯒꯤ 5.2 ꯂꯤꯇꯔ ꯁꯨꯃꯥꯏꯅ ꯑꯣꯏꯒꯅꯤꯀꯣ꯫ ꯒꯥꯔꯤꯁꯦ ꯌꯥꯝ ꯃꯁꯥ ꯌꯥꯝ ꯅꯥꯜꯂꯦꯀꯣ, ꯃꯅꯨꯡꯁꯨ ꯏꯟꯇꯤꯔꯤꯌꯔꯁꯦ ꯐꯤꯅꯤꯁꯁꯦ ꯌꯥꯝ ꯐꯖꯩꯀꯣ꯫ ꯁꯨꯃꯥꯏꯅ ꯂꯩ꯫ ꯑꯗꯩ ꯃꯥꯒꯤ ꯇꯨꯜꯁꯅ ꯁꯤꯗ ꯁꯨꯃꯥꯏꯅ ꯍꯥꯞꯄꯤꯀꯣ꯫ ꯑꯗꯣ ꯁꯤꯗ ꯂꯩꯔꯤꯕ ꯀꯂꯔ ꯑꯣꯞꯁꯟ ꯑꯅꯤꯁꯤ ꯁꯤ ꯂꯩꯔꯝꯃꯤꯀꯣ ꯉꯁꯤꯒꯤ ꯑꯣꯏꯅ꯫ ꯑꯗꯣ ꯑꯇꯣꯞꯄ ꯀꯂꯔ ꯑꯣꯞꯁꯟ ꯃꯌꯥꯝ ꯑꯃꯁꯨ ꯂꯩꯔꯤꯀꯣ꯫ ꯑꯗꯣ ꯁ꯭ꯀ꯭ꯔꯤꯟꯗ ꯑꯗꯨꯝ ꯍꯥꯞꯆꯔꯒꯦꯀꯣ꯫ ꯑꯗꯨꯒ ꯑꯩꯈꯣꯏꯒꯤ ꯕꯦꯁ ꯚꯦꯔꯤꯌꯟꯗꯨꯗꯗꯤ ꯑꯩꯈꯣꯏꯒꯤ ꯁꯨꯃꯥꯏꯅ LED ꯍꯦꯂꯣꯖꯦꯟ ꯑꯃꯨꯛ ꯑꯣꯏꯔꯛꯀꯅꯤꯀꯣ꯫ ꯑꯗꯨꯒ ꯗ꯭ꯔꯝꯁꯨ ꯑꯣꯏꯔꯛꯀꯗꯧꯕꯅꯤꯀꯣ꯫ ꯑꯗꯣ ꯑꯩꯈꯣꯏꯒꯤ ꯃꯥꯒꯤ, ꯑꯩꯈꯣꯏꯒꯤ ꯍꯥꯏꯇꯥꯔꯦ, ꯔꯤꯌꯦꯜ ꯃꯥꯏꯂꯦꯖ ꯀꯃꯥꯏꯅ ꯇꯧꯒꯦ ꯍꯥꯏꯕꯗꯣ ꯑꯩꯈꯣꯏꯒꯤ ꯃꯥꯒꯤ ꯊꯧꯔꯤꯕ ꯏꯆꯤꯟ ꯏꯅꯥꯎꯁꯤꯡꯒꯤ ꯃꯥꯒꯤ ꯗ꯭ꯔꯥꯏꯚ ꯊꯧꯕꯒꯤ ꯔꯥꯏꯗꯤꯡꯒꯤ ꯀꯟꯗꯤꯁꯟ ꯑꯗꯨꯒꯤ ꯃꯇꯨꯡ ꯏꯟꯅ ꯈꯦꯠꯅꯔꯛꯀꯗꯣꯏꯅꯤꯀꯣ꯫ ꯑꯗꯨꯒ ꯍꯥꯏꯔꯤꯕ ꯑꯩꯈꯣꯏꯒꯤ ꯍꯥꯏꯕ꯭ꯔꯤꯠ ꯑꯩꯈꯣꯏ ꯐꯦꯁꯤꯅꯣ 125ꯁꯤ ꯑꯩꯈꯣꯏꯒꯤ ARAIꯅ ꯄꯤꯕ ꯃꯣꯏꯒꯤ ꯃꯥꯏꯂꯦꯖꯁꯦ ꯑꯩꯈꯣꯏꯒꯤ ꯑꯔꯥꯎꯟ ꯑꯩꯈꯣꯏ 40 ꯇꯨ ꯑꯩꯈꯣꯏꯒꯤ 68ꯀꯤ ꯆꯥꯡ ꯀꯣ, ꯀꯤꯂꯣꯃꯤꯇꯔ ꯄꯔ ꯂꯤꯇꯔꯁꯦ ꯁꯨꯃꯥꯏꯅ ꯆꯥꯡ ꯄꯤꯌꯦꯕꯀꯣ꯫ ꯑꯗꯨꯅ ꯃꯥꯏꯂꯦꯖꯀꯤꯗꯤ ꯃꯌꯥꯝ ꯐꯖꯅ ꯄꯤꯔꯦꯀꯣ꯫ ꯑꯗꯣ ꯑꯩꯈꯣꯏꯒꯤ ꯗꯦꯂꯤ ꯀꯝꯃ꯭ꯌꯨꯠ ꯑꯩꯈꯣꯏꯒꯤ ꯁ꯭ꯀꯨꯇꯔꯒꯨꯝꯕ ꯄꯥꯝꯕꯤꯔꯒꯗꯤ ꯍꯥꯏꯔꯤꯕ ꯒꯥꯔꯤꯁꯤ ꯑꯗꯨꯝ ꯀꯟꯁꯤꯗꯔ ꯇꯧꯕ ꯌꯥꯏꯀꯣ꯫ ꯑꯗꯨꯝ ꯈꯤꯇꯪ ꯁ꯭ꯇꯥꯏꯂꯤꯁ ꯑꯣꯏꯕ, ꯑꯩꯈꯣꯏꯒꯤ ꯔꯦꯇ꯭ꯔꯣ ꯂꯨꯛꯁꯨ ꯑꯣꯏꯕꯀꯣ꯫ ꯁꯤꯅ ꯃꯔꯝ ꯑꯣꯏꯔꯀꯥꯟꯗ ꯒꯥꯔꯤꯁꯦ ꯑꯗꯨꯝ ꯀꯨꯏꯅ ꯁꯥꯡꯅ ꯐꯖꯅ ꯁꯤꯖꯤꯟꯅꯕ ꯌꯥꯕꯒꯤ ꯑꯗꯨꯝ ꯑꯣꯏꯀꯣ꯫ ꯑꯣꯀꯦ, ꯑꯗꯣ ꯃꯌꯥꯝ ꯒꯥꯔꯤ ꯊꯧꯕ ꯃꯇꯝꯗ ꯍꯦꯜꯃꯦꯠ ꯁꯣꯏ ꯁꯣꯏꯗꯅ ꯍꯥꯞꯄꯤꯌꯨꯀꯣ꯫ ꯒꯥꯔꯤ ꯊꯧꯕ ꯑꯩꯈꯣꯏꯒꯤ ꯑꯆꯧꯕ ꯊꯧꯔꯒꯅ ꯁꯤꯠ ꯕꯦꯜꯠ ꯐꯥꯕꯤꯌꯨ ꯍꯥꯏꯇꯥꯔꯦ꯫ ꯑꯗꯣ ꯉꯁꯤꯒꯤꯗꯤ ꯚꯤꯗꯤꯑꯣꯁꯦ ꯁ꯭ꯋꯥꯏꯗ ꯁꯨꯝ ꯁꯝꯂꯞꯄ ꯃꯥꯒꯤ ꯗꯤꯇꯦꯜꯁ ꯔꯤꯚ꯭ꯌꯨ ꯍꯥꯏꯇꯥꯔꯦꯀꯣ, ꯁ꯭ꯋꯥꯏꯗ ꯁꯨꯝ ꯂꯣꯏꯁꯤꯟꯖꯔꯒꯦ꯫ ꯑꯗꯣ ꯀꯅꯥꯒꯨꯝꯕ ꯏꯆꯤꯟ ꯏꯅꯥꯎꯁꯤꯡ ꯑꯦꯅꯤ ꯑꯩꯈꯣꯏꯒꯤ ꯂꯣꯟꯒꯤꯕꯨ ꯑꯣꯏꯔꯣ ꯑꯃꯒꯤꯕꯨ ꯑꯣꯏꯔꯣ, ꯑꯩꯈꯣꯏꯒꯤ ꯈꯪꯅꯤꯡꯕ ꯂꯩꯔꯒꯗꯤ ꯑꯩ ꯀꯣꯟꯇꯦꯛ ꯅꯝꯕꯔ ꯑꯃ ꯑꯩ ꯍꯥꯞꯆꯔꯝꯒꯦ, ꯁꯤꯗ ꯑꯗꯨꯝ ꯀꯣꯟꯇꯦꯛ ꯇꯧꯁꯟꯕꯤꯔꯣ, ꯑꯗꯨꯒ ꯃꯥꯒꯤ ꯗꯤꯇꯦꯜꯁ ꯍꯥꯏꯇꯥꯔꯦꯀꯣ, ꯈꯪꯕꯤꯕ ꯌꯥꯒꯅꯤ ꯍꯥꯏꯇꯥꯔꯦ꯫ ꯑꯗꯣ ꯉꯁꯤꯒꯤꯗꯤ ꯁ꯭ꯋꯥꯏ ꯁꯨꯝ ꯂꯣꯏꯁꯤꯟꯖꯔꯒꯦ ꯃꯌꯥꯝ꯫